ꯂꯩꯕꯔꯥ ꯂꯩꯅꯥ? ꯈꯥꯡꯕ ꯉꯝꯂꯛꯇ꯭ꯔꯕ꯭ꯔꯥ ꯂꯩꯅꯥ? ꯅꯪꯒꯤ ꯑꯋꯥꯕ ꯑꯁꯤꯅ ꯀꯗꯥꯏꯐꯥꯎ ꯄꯨꯔꯒ ꯆꯠꯀꯅꯤ? ꯄꯟꯊꯨꯡ ꯂꯩꯇꯦ, ꯄꯤꯔꯥꯡꯅ ꯉꯥꯏꯔꯤ ꯅꯪꯕꯨ꯫ ꯑꯋꯥꯕꯒꯤ ꯄꯣꯠꯂꯣꯏ, ꯅꯨꯡꯁꯤꯕꯒꯤ ꯃꯩꯆꯥꯛ, ꯀꯥꯏꯅꯕꯒꯤ ꯑꯋꯥꯕ, ꯃꯍꯧꯁꯥꯔꯥ, ꯆꯠꯅꯕꯤꯔꯥ? ꯑꯀꯤꯕ ꯍꯥꯏꯕ ꯑꯀꯤꯕꯁꯦ ꯑꯩꯒꯤ ꯏꯐꯝꯗꯒꯤ ꯃꯥꯡꯈ꯭ꯔꯣ꯫ ꯀꯤꯖꯔꯦ ꯑꯩ꯫ ꯃꯩꯆꯥꯛ ꯑꯁꯤ ꯈꯥꯡꯕ ꯉꯝꯕꯒꯤ ꯊꯧꯅꯥꯁꯨ ꯂꯩꯇ꯭ꯔꯦ꯫ ꯄꯨꯟꯁꯤꯁꯦ ꯇꯨꯃꯤꯟꯅ ꯂꯩꯈꯤꯕꯅ ꯍꯦꯟꯅ ꯄꯥꯝꯂꯛꯏ꯫ ꯑꯩꯕꯨ ꯇꯨꯃꯤꯟꯅ ꯂꯩꯍꯟꯕꯤꯌꯨ꯫ ꯄꯣꯊꯥꯔꯒꯦ ꯑꯩ ꯇꯨꯃꯤꯟꯅ ꯄꯨꯟꯁꯤꯒꯤ ꯑꯣꯏꯅ꯫ ꯃꯁꯤꯒꯤꯔꯥ ꯃꯤꯑꯣꯏꯕ ꯑꯩꯈꯣꯏꯅ ꯃꯤꯑꯣꯏꯕꯒꯤ ꯄꯨꯟꯁꯤ ꯄꯨꯟꯁꯤ ꯍꯥꯏꯅ ꯇꯥꯟꯅꯔꯤꯕꯁꯦ? ꯑꯩ ꯃꯤꯑꯣꯏꯕꯒꯤ ꯄꯨꯟꯁꯤ ꯄꯥꯝꯂꯛꯇ꯭ꯔꯦ꯫ ꯈꯜꯂꯤꯕꯅꯤ ꯋꯥꯈꯜꯅ, ꯑꯋꯥꯕ ꯍꯥꯏꯕ ꯑꯋꯥꯕ ꯑꯁꯦ ꯂꯣꯏꯁꯤꯟꯕꯤꯈ꯭ꯔꯣ ꯍꯥꯏꯅ꯫ ꯑꯗꯨꯕꯨ ꯑꯗꯨꯃꯛ ꯇꯝꯕꯤꯔꯝꯃꯤ ꯑꯩꯒꯤ ꯂꯥꯏꯕꯛꯇ ꯑꯋꯥꯕꯁꯦ꯫ ꯂꯣꯌꯨꯝꯕꯅ, "ꯁꯃꯟꯇ, ꯑꯩ ꯌꯥꯝ ꯋꯥꯔꯦ꯫ ꯑꯩꯕꯨ ꯑꯁꯨꯝꯅ ꯀꯌꯥꯝ ꯀꯨꯏꯅ ꯂꯩꯈꯤꯅꯤ?" "ꯀꯩꯅꯣ ꯂꯣꯌꯨꯝꯕ, ꯅꯪꯅ ꯍꯥꯏꯁꯦ? ꯅꯪ ꯆꯣꯏꯔꯣꯟ ꯄꯥꯔꯣꯟ ꯉꯥꯡꯕꯅ ꯀꯅꯥꯅ ꯍꯥꯏ? ꯇꯥꯅꯤꯡꯗꯕ ꯋꯥꯗꯣ ꯍꯥꯏꯔꯛꯀꯅꯨ꯫ ꯑꯩꯈꯣꯏ ꯇꯥꯅꯤꯡꯕ ꯐꯥꯎꯗꯦ꯫" ꯔꯣꯂꯥꯟꯅ, "ꯌꯥꯔꯦꯁꯦ, ꯄꯣꯊꯥꯅꯕ ꯇꯧꯔꯣ꯫ ꯍꯌꯦꯡꯗꯤ ꯄꯨꯔꯦꯟꯁꯨ ꯌꯧꯔꯛꯑꯅꯤ꯫" "ꯃꯥꯅꯦ, ꯑꯩꯅ ꯋꯥꯅ ꯉꯥꯏꯔꯤꯁꯦ꯫" ꯃꯁꯤ ꯍꯥꯏꯔꯒ ꯂꯣꯌꯨꯝꯕ ꯑꯗꯣ ꯃꯃꯤꯠꯇꯒꯤ ꯃꯄꯤ ꯇꯞꯅ ꯇꯥꯔꯛꯏ꯫ ꯂꯣꯌꯨꯝꯕ ꯃꯥꯒꯤ ꯃꯇꯧ ꯑꯗꯨ ꯌꯦꯡꯕ ꯉꯝꯅꯗ꯭ꯔꯦ ꯃꯐꯝ ꯑꯗꯨꯗ ꯂꯩꯔꯤꯕ ꯃꯈꯣꯏ ꯑꯅꯤꯗꯤ꯫ ꯂꯦꯝꯕꯤꯅ, "ꯃꯈꯣꯏ ꯄꯥꯕꯨꯡ, ꯁꯨꯃꯥꯏꯅ ꯁꯨꯝ ꯂꯩꯔꯁꯤ ꯍꯥꯏꯔ ꯑꯩꯈꯣꯏꯕꯨ?" "ꯃꯃꯥ, ꯍꯧꯖꯤꯛꯄꯨ ꯀꯩꯗꯧꯁꯤ ꯍꯥꯏꯔꯤꯕꯅꯣ? ꯑꯩꯈꯣꯏꯁꯦ ꯈꯔ ꯊꯦꯡꯈ꯭ꯔꯦ꯫ ꯑꯩꯁꯨ ꯏꯆꯥꯕꯨ ꯅꯨꯡꯁꯤꯅꯦ, ꯑꯗꯨꯕꯨ ꯍꯧꯖꯤꯛ ꯅꯨꯡꯁꯤ ꯍꯥꯏꯅ ꯅꯠꯇꯦ, ꯑꯩꯈꯣꯏꯕꯨ ꯄꯨꯟꯅ ꯍꯨ ꯆꯥꯔꯒ ꯁꯤꯈ꯭ꯔꯁꯤ ꯍꯥꯏꯔꯤꯕ꯭ꯔꯣ? ꯍꯥꯏꯌꯨꯁꯦ, ꯑꯩ ꯇꯧꯐꯝ ꯈꯪꯗ꯭ꯔꯦ꯫ ꯍꯥꯏꯌꯣ ꯃꯃꯥ, ꯍꯧꯖꯤꯛ ꯑꯩꯈꯣꯏ ꯄꯨꯟꯅ ꯍꯨ ꯆꯥꯔꯒ ꯄꯨꯟꯅ ꯁꯤꯈ꯭ꯔꯁꯤꯔꯣ? ꯑꯩ ꯀꯔꯤ ꯇꯧ ꯍꯥꯏꯕꯅꯣ?" "ꯃꯣꯏ ꯄꯥꯕꯨꯡ, ꯑꯩꯈꯣꯏꯅ ꯀꯅꯥꯗ ꯀꯔꯤ ꯂꯥꯟꯈꯤꯕ ꯌꯥꯎꯈꯤꯕꯅꯅꯣ ꯍꯧꯖꯤꯛ ꯑꯣꯏꯔꯤꯕꯁꯦ? ꯑꯩ ꯈꯟꯐꯝ ꯑꯃ ꯈꯪꯗ꯭ꯔꯦ꯫" ꯋꯥꯔꯤꯕ ꯑꯁꯤ ꯃꯈꯣꯏ ꯈꯛꯇꯔꯥ? ꯂꯩꯅꯥ ꯃꯥꯗꯤ ꯀꯝꯗꯧꯈ꯭ꯔꯦ? ꯌꯦꯡꯂꯁꯤ ꯂꯩꯅꯥ ꯃꯥꯒꯤ ꯃꯇꯧ ꯑꯃꯨꯛ꯫" ꯒꯤꯇꯥꯅ, "ꯏꯕꯦꯝꯃ, ꯅꯪꯕꯨ ꯋꯥꯈꯜ ꯈꯔ ꯇꯥꯔꯕꯣ?" "ꯏꯃꯥ, ꯑꯩ ꯌꯥꯝ ꯋꯥꯔꯦ꯫ ꯑꯩ ꯀꯔꯤ ꯇꯧꯗꯣꯏꯅꯣ ꯍꯥꯏꯕ ꯈꯪꯗ꯭ꯔꯦ꯫ ꯑꯩ ꯇꯧꯐꯝ ꯑꯃ ꯈꯪꯂꯛꯇ꯭ꯔꯦ, ꯏꯃꯥ꯫" "ꯏꯃꯥꯕꯨ ꯀꯔꯤ ꯍꯥꯏꯌꯨ ꯍꯥꯏꯕꯅꯣ? ꯏꯃꯥꯕꯨ ꯀꯩꯗꯧ ꯍꯥꯏꯅꯣ? ꯑꯩ ꯍꯥꯏꯕ ꯉꯝꯂꯛꯇ꯭ꯔꯦ꯫ ꯏꯆꯥꯒꯤ ꯅꯤꯡꯖꯕꯁꯦ ꯏꯃꯥꯅ ꯄꯤꯕ ꯉꯝꯕꯒꯤ ꯊꯧꯅꯥ ꯂꯩꯇ꯭ꯔꯦ꯫ ꯅꯪ ꯃꯥꯒꯤ ꯋꯥꯈꯜ ꯊꯥꯗꯣꯛꯂꯣꯅꯦ, ꯏꯃꯥꯒꯤ ꯏꯕꯦꯝꯃ꯫" ꯂꯩꯅꯥ ꯉꯛꯅ, "ꯀꯩꯅꯣ ꯏꯃꯥꯅ ꯍꯥꯏꯔꯤꯕꯗꯨꯕꯣ? ꯑꯩꯅ ꯇꯥꯃꯣꯕꯨ ꯀꯥꯎꯕ? ꯑꯩꯅ ꯇꯥꯃꯣꯕꯨ ꯀꯥꯎꯕ ꯃꯄꯣꯛꯁꯤꯃꯒꯤ ꯉꯝꯅꯤ ꯍꯥꯏꯕ ꯊꯥꯖꯗ꯭ꯔꯦ, ꯏꯃꯥ꯫" ꯁꯅꯥꯍꯟꯅ, "ꯒꯤꯇꯥ, ꯏꯆꯥ ꯑꯁꯤ ꯋꯥꯔꯅꯤ꯫ ꯑꯗꯨꯅ ꯏꯆꯥꯁꯦ ꯐꯖꯅ ꯊꯦꯝꯖꯤꯟꯕꯤꯌꯨꯀꯣ꯫ ꯑꯍꯥꯏ ꯑꯆꯧꯕ, ꯂꯥꯛꯑꯣ, ꯊꯣꯛꯑꯁꯤ ꯏꯄꯥ ꯏꯆꯥ꯫" ꯃꯄꯥ ꯑꯃꯗꯤ ꯃꯕꯨꯡ ꯃꯈꯣꯏ ꯑꯅꯤ ꯑꯗꯨ ꯇꯨꯃꯤꯟꯅ ꯊꯣꯛꯈ꯭ꯔꯦ꯫ ꯃꯄꯥ ꯑꯗꯨꯒꯤ ꯋꯥꯍꯩ ꯑꯁꯤ ꯇꯥꯔꯕꯗ ꯂꯩꯅꯥ ꯑꯗꯨꯗꯤ ꯇꯨꯃꯤꯟꯅ ꯂꯩꯕ ꯉꯝꯂꯛꯇ꯭ꯔꯦ꯫ "ꯏꯕꯦꯝꯃ, ꯋꯥꯔꯅꯤꯁꯦ, ꯄꯣꯊꯥꯅꯕ ꯇꯧꯔꯣ꯫" "ꯏꯃꯥ, ꯑꯩ ꯌꯥꯝꯅ ꯋꯥꯔꯦ꯫ ꯑꯩ ꯇꯥꯃꯣꯒꯤ ꯈꯣꯟꯖꯦꯜ ꯑꯝꯇ ꯇꯥꯍꯜꯂꯣ, ꯏꯃꯥ꯫" "ꯅꯪꯒꯤ ꯍꯟꯗꯛꯀꯤ ꯅꯤꯡꯉꯥꯏꯁꯦ ꯏꯃꯥꯅ ꯄꯤꯕ ꯉꯝꯕ ꯑꯣꯏꯗ꯭ꯔꯦ꯫ ꯅꯪ ꯏꯃꯥꯕꯨ ꯋꯥꯔꯧꯒꯅꯨ꯫ ꯑꯃꯨꯛꯀꯁꯨ ꯍꯥꯏꯔꯤ, ꯅꯪ ꯃꯥꯒꯤ ꯋꯥꯈꯜ ꯀꯥꯎꯊꯣꯛꯎ, ꯏꯕꯦꯝꯃ꯫" "ꯉꯝꯃꯣꯏ꯫ ꯑꯩꯅ ꯇꯥꯃꯣꯕꯨ ꯀꯥꯎꯕ ꯉꯝꯂꯣꯏ꯫ ꯑꯩ ꯁꯨꯡꯉꯝ ꯉꯝꯃꯣꯏ꯫" ꯂꯩꯅꯥ ꯑꯗꯨ ꯐꯃꯨꯡ ꯑꯗꯨꯗ ꯎꯞꯁꯤꯟꯗꯨꯅ ꯀꯞꯈ꯭ꯔꯦ꯫ ꯁꯣꯝꯗꯅ ꯂꯣꯌꯨꯝꯕꯅ, "ꯏꯃꯥ, ꯏꯃꯥ ꯂꯥꯛꯑꯦ, ꯏꯃꯥ ꯂꯥꯛꯑꯦ꯫ ꯏꯆꯥꯕꯨ ꯀꯔꯤ ꯍꯥꯏꯅꯤꯡꯒꯦ? ꯍꯥꯏꯌꯨ, ꯍꯥꯏꯌꯨ꯫ ꯏꯃꯥꯗ ꯍꯥꯏꯌꯨ꯫" "ꯏꯃꯥ, ꯉꯁꯥꯏꯒꯤ ꯏꯃꯥꯅ ꯍꯥꯏꯔꯝꯕ ꯋꯥꯍꯩꯗꯣ ꯑꯃꯨꯛꯇ ꯑꯩꯕꯨ ꯃꯌꯦꯛ ꯁꯦꯡꯅ ꯋꯥꯔꯤꯗꯣ ꯇꯝꯕꯤꯔꯣ ꯅꯆꯥ ꯑꯩꯉꯣꯟꯗ꯫" ꯋꯥꯍꯩ ꯑꯁꯤ ꯇꯥꯕꯗ ꯂꯦꯝꯕꯤ ꯑꯗꯨꯗꯤ ꯊꯃꯣꯏ ꯁꯣꯛꯈ꯭ꯔꯦ꯫ ꯑꯁꯨꯛ ꯋꯥꯅ ꯀꯨꯏꯅ ꯀꯅꯥꯁꯨ ꯈꯪꯍꯟꯗꯅ ꯊꯝꯂꯛꯄ ꯋꯥꯔꯤ ꯑꯁꯦ ꯉꯁꯤꯗꯤ ꯃꯊꯤ ꯐꯣꯡꯂꯔꯦ꯫ ꯃꯆꯤꯟ ꯈꯨꯝꯗꯨꯅ ꯃꯤꯠꯂꯨꯗꯒꯤ ꯄꯤꯔꯥꯡ ꯁꯤꯟꯊꯔꯛꯂꯤ꯫ "ꯏꯃꯥ, ꯍꯥꯏꯕꯤꯔꯔꯣꯏꯗ꯭ꯔꯣ ꯅꯆꯥ ꯑꯩꯒꯤ ꯏꯐꯝꯗ? ꯏꯃꯥ, ꯅꯆꯥ ꯑꯩꯕꯨ ꯏꯃꯥꯒꯤ ꯅꯆꯥꯅꯤ ꯈꯜꯂꯕꯗꯤ ꯑꯃꯨꯛꯇ ꯃꯌꯦꯛ ꯁꯦꯡꯅ ꯋꯥꯔꯤꯗꯣ ꯍꯥꯏꯕꯤꯔꯣ ꯏꯐꯝꯗ꯫" "ꯍꯥꯏꯔꯒꯦ꯫ ꯉꯁꯤꯗꯤ ꯑꯁꯦꯡꯕ ꯋꯥꯔꯤ ꯀꯌꯥ ꯑꯁꯦ ꯏꯆꯥꯗ ꯇꯝꯂꯒꯦ꯫ ꯑꯗꯨꯕꯨ ꯋꯥꯔꯤ ꯑꯁꯤ ꯇꯥꯔꯒ ꯅꯪ ꯏꯃꯥꯕꯨꯗꯤ ꯊꯥꯗꯣꯛꯀꯦ ꯍꯥꯏꯅ ꯈꯟꯒꯅꯨꯀꯣ꯫" ꯋꯥꯍꯩ ꯑꯁꯤ ꯍꯥꯏꯕꯒ ꯂꯣꯏꯅꯅ ꯂꯦꯝꯕꯤ ꯑꯗꯨꯗꯤ ꯃꯤꯠꯂꯨꯗꯒꯤ ꯄꯤꯔꯥꯡ ꯁꯤꯟꯊꯗꯨꯅ ꯀꯞꯂꯤ꯫ ꯔꯣꯅꯥ, ꯁꯃꯥꯟꯗꯥ, ꯃꯈꯣꯏ ꯑꯅꯤꯁꯨ ꯔꯨꯝ ꯑꯗꯨꯒꯤ ꯊꯣꯡꯖꯤꯟꯗ ꯂꯦꯞꯇꯨꯅ ꯃꯃꯥ ꯃꯆꯥ ꯃꯈꯣꯏ ꯑꯅꯤꯒꯤ ꯋꯥꯔꯤ ꯑꯗꯨꯕꯨ ꯈꯪꯗꯕꯅ ꯉꯛꯅ ꯇꯨꯃꯤꯟꯅ ꯂꯦꯞꯂꯒ ꯂꯩꯔꯤ꯫ ꯃꯇꯝ ꯀꯨꯏꯅ ꯁꯥꯡꯅ ꯑꯩ ꯏꯃꯤꯠꯇ ꯏꯆꯥ ꯑꯃꯠꯇ ꯎꯗꯅ ꯂꯩꯔꯛꯏ꯫ ꯂꯥꯏꯐꯝ ꯀꯌꯥꯗ ꯆꯠꯇꯨꯅ ꯏꯆꯥ ꯑꯃꯠꯇ ꯄꯤꯕꯤꯌꯨ ꯍꯥꯏꯅ ꯅꯤꯖꯈꯤ꯫ ꯑꯗꯨꯕꯨ ꯏꯈꯪ ꯈꯪꯍꯧꯗꯅ ꯅꯨꯃꯤꯠꯇꯨꯗ ꯏꯁꯣꯔꯅ ꯏꯆꯥ ꯑꯃ ꯄꯤꯕꯤꯔꯦ ꯍꯥꯏꯗꯨꯅ ꯅꯄꯥꯒ ꯑꯩꯒ ꯍꯥꯏꯐꯝ ꯈꯪꯗꯅ ꯍꯔꯥꯎꯖꯈꯤ꯫ ꯅꯨꯃꯤꯠ ꯑꯗꯣ ꯅꯣꯡꯁꯨ ꯇꯥꯏ꯫ ꯊꯦꯡꯂ ꯃꯝꯂꯕ ꯂꯝꯕꯤ ꯑꯗꯨꯗ ꯑꯉꯥꯡ ꯑꯃ ꯀꯞꯂꯛꯈꯤ꯫ ꯑꯗꯨꯕꯨ ꯅꯄꯥꯒ ꯑꯩꯒꯅ ꯊꯦꯡꯅꯈꯤ꯫ ꯑꯗꯨꯕꯨ ꯀꯞꯂꯝꯕ ꯑꯉꯥꯡ ꯑꯗꯣ ꯅꯪ ꯑꯣꯏꯈꯤ꯫ ꯅꯄꯥꯒ ꯑꯩꯒꯅ ꯏꯁꯣꯔꯅ ꯑꯩꯈꯣꯏꯗ ꯏꯆꯥ ꯑꯃꯗꯤ ꯄꯤꯕꯤꯔꯛꯑꯦ ꯍꯥꯏꯅ ꯍꯔꯥꯎꯖꯈꯤ꯫ ꯑꯗꯨꯕꯨ ꯑꯩꯈꯣꯏꯒꯤ ꯏꯆꯥ ꯑꯁꯤꯗꯤ ꯃꯤꯠꯂꯨ ꯃꯥꯒꯤ ꯏꯍꯧꯐꯝ ꯑꯣꯏꯔꯒ ꯂꯩꯔꯦ꯫ ꯑꯗꯨꯕꯨ ꯏꯆꯥꯒꯤ ꯉꯁꯤ ꯑꯣꯏꯔꯛꯏꯕ ꯃꯥ꯫ ꯂꯦꯝꯕꯤ ꯋꯥ ꯃꯈꯥ ꯇꯥꯕ ꯉꯝꯗꯦ꯫ ꯉꯁꯥꯏ ꯃꯈꯩ ꯇꯥꯗꯨꯅ ꯂꯩꯔꯝꯕ ꯁꯃꯥꯟꯗꯥ, ꯔꯣꯅꯥꯜ ꯃꯈꯣꯏ ꯑꯅꯤꯗꯤ ꯋꯥꯍꯩ ꯑꯗꯨꯗ ꯉꯛꯄꯒꯤ ꯉꯝꯈꯩ ꯂꯩꯈꯤꯗ꯭ꯔꯦ꯫ ꯑꯗꯨ ꯃꯉꯥꯏ ꯂꯣꯌꯨꯝꯕ ꯑꯗꯨꯗꯤ ꯀꯥꯏꯔꯤꯕ ꯊꯃꯣꯏ ꯑꯗꯨ ꯑꯃꯨꯛꯀ ꯍꯦꯟꯅ ꯀꯥꯏꯈ꯭ꯔꯦ꯫ ꯑꯋꯥꯕ ꯀꯩꯅꯣ ꯈꯪꯗꯕ ꯃꯍꯥꯛꯇ ꯇꯧꯕꯤꯔꯤꯕ ꯃꯌꯥꯝ ꯑꯁꯤꯕꯨ ꯀꯩꯅꯣ? ꯀꯔꯤꯁꯨ ꯈꯪꯖꯗ ꯂꯩꯖꯔꯝꯕ ꯃꯍꯥꯛꯀꯤ ꯃꯐꯝꯗ ꯊꯣꯛꯂꯤꯕ ꯃꯌꯥꯝ ꯑꯁꯦ ꯏꯁꯣꯔ ꯅꯪꯕꯨ ꯋꯥꯔꯧꯏ ꯍꯥꯏꯁꯤꯔꯥ? ꯆꯨꯝꯃꯤ, ꯋꯥꯔꯧꯏ꯫ ꯏꯁꯣꯔ ꯃꯍꯥꯛꯄꯨ ꯋꯥꯔꯧꯏ꯫ ꯇꯥꯟꯖꯥ ꯑꯗꯨꯗ ꯔꯣꯅꯥꯜ ꯑꯃꯗꯤ ꯁꯃꯟꯇ ꯃꯈꯣꯏ ꯑꯅꯤꯁꯨ ꯇꯞꯅ ꯔꯨꯝ ꯑꯗꯨꯗ ꯈꯣꯡ ꯊꯥꯡꯖꯤꯜꯂꯛꯏ꯫ ꯂꯣꯌꯨꯝꯕ ꯑꯗꯨꯗꯤ ꯃꯈꯣꯏ ꯑꯅꯤ ꯎꯕꯗ ꯇꯧꯐꯝ ꯈꯪꯗ ꯃꯃꯥꯏ ꯑꯗꯨ ꯂꯩꯊꯣꯛꯈꯤꯗꯨꯅ ꯀꯞꯅꯤꯡꯕ ꯑꯗꯨ ꯈꯥꯡꯖꯤꯜꯂꯤ꯫ ꯔꯣꯅꯥꯜ ꯑꯃꯗꯤ ꯁꯃꯟꯇ ꯃꯈꯣꯏ ꯑꯅꯤ ꯆꯪꯂꯛꯄ ꯑꯗꯨꯗ ꯂꯣꯌꯨꯝꯕꯒꯤ ꯃꯃꯥ ꯂꯦꯝꯕꯤ ꯑꯗꯨꯗꯤ ꯃꯄꯥꯟꯗ ꯊꯣꯛꯈ꯭ꯔꯦ꯫ ꯔꯣꯅꯥꯜꯅ, "ꯂꯣꯌꯨꯝꯕ, ꯀꯩꯅꯣ ꯍꯥꯏꯔꯤꯕꯁꯤꯕꯣ? ꯉꯁꯤ ꯑꯩꯈꯣꯏꯅ ꯇꯥꯔꯤꯕꯁꯤꯕꯨ ꯀꯩꯅꯣ?" "ꯑꯩꯒꯤ ꯂꯥꯏꯕꯛꯁꯦ ꯐꯠꯇ꯭ꯔꯥ? ꯐꯩꯀꯣ? ꯍꯥꯏꯌꯣ, ꯑꯩꯈꯣꯏꯒꯤ ꯄꯥꯎꯈꯨꯝ ꯄꯤꯌꯨ꯫" "ꯑꯩ ꯀꯔꯤ ꯍꯥꯏꯌꯨ ꯍꯥꯏꯕꯅꯣ, ꯔꯣꯅꯥꯜ? ꯑꯩꯁꯦ ꯑꯣꯛꯇꯕꯤꯒꯤ ꯃꯆꯥꯅꯦ꯫ ꯑꯩꯁꯦ ꯃꯤꯅ ꯇꯨꯀꯠꯆꯔꯤꯕ ꯑꯣꯛꯇꯕꯤꯒꯤ ꯃꯆꯥꯅꯦ꯫ ꯅꯈꯣꯏ ꯑꯩꯕꯨ ꯍꯩꯅꯕ꯭ꯔꯣ? ꯋꯥꯔꯤ ꯑꯁꯤ ꯈꯪꯂꯕꯣ?" ꯁꯃꯟ ꯑꯗꯨ ꯈꯪꯂꯥꯎ ꯂꯥꯎꯈꯠꯂꯛꯏ꯫ "ꯂꯣꯌꯨꯝꯕ! ꯑꯩꯒꯤ ꯑꯁꯦꯡꯕ ꯏꯃꯥꯁꯦ ꯀꯅꯥꯅꯣ ꯍꯥꯏꯅ ꯌꯥꯝꯅ ꯍꯪꯈꯤꯗꯥꯏ? ꯍꯥꯏꯒꯦ ꯇꯥꯔꯣ, ꯍꯥꯏꯒꯦ ꯇꯥꯔꯣ꯫ ꯑꯩꯒꯤ ꯑꯁꯦꯡꯕ ꯏꯃꯥꯁꯦ ꯂꯩꯅꯥꯒꯤ ꯃꯃꯥ ꯒꯤꯇꯥꯅꯦ꯫" ꯃꯈꯣꯏ ꯑꯅꯤꯗꯤ ꯋꯥꯍꯩ ꯑꯗꯨ ꯇꯥꯕꯗ ꯈꯪꯄ꯭ꯔꯦꯛ ꯈꯪꯕ ꯍꯥꯏꯕꯗꯨ ꯑꯣꯏꯈ꯭ꯔꯦ꯫ ꯇꯨꯃꯤꯟ ꯇꯨꯃꯤꯟ ꯂꯩꯅꯩ ꯃꯈꯣꯏ ꯑꯅꯤ ꯑꯗꯣ꯫ ꯁꯃꯟꯗꯅ ꯉꯛꯅ, "ꯑꯗꯨꯗꯤ ꯂꯩꯅꯥꯒ ꯅꯪꯒ?" ꯂꯣꯌꯨꯝꯕ ꯑꯇꯞꯄ ꯈꯣꯟꯖꯦꯜꯗ, "ꯃꯥꯅꯦ, ꯅꯈꯣꯏꯅ ꯍꯥꯏꯅꯤꯡꯂꯤꯕ ꯋꯥꯗꯣ ꯂꯣꯏꯅ ꯆꯨꯝꯃꯦ꯫" ꯔꯣꯅꯥꯜꯅ, "ꯀꯩꯅꯣ ꯇꯥꯔꯤꯕ ꯊꯣꯛꯂꯤꯕ ꯃꯌꯥꯝ ꯑꯁꯤꯕꯣ? ꯑꯩ ꯀꯣꯛ ꯉꯥꯎꯔꯦ꯫" ꯁꯃꯟꯗꯅ, "ꯁꯤꯗ ꯑꯩꯈꯣꯏ ꯀꯩꯗꯧꯁꯦ ꯍꯥꯏꯅꯣ?" ꯔꯣꯅꯥꯜꯅ, "ꯍꯌꯦꯡꯗꯤ ꯁꯣꯏꯗꯅ ꯄꯨꯔꯦꯟ ꯃꯥꯁꯨ ꯂꯥꯛꯑꯅꯤ꯫ ꯑꯗꯨꯒ ꯀꯩꯅꯣ ꯅꯪꯅ ꯍꯥꯏꯗꯣꯏꯁꯦ? ꯅꯠꯇꯦ, ꯂꯩꯅꯥꯁꯤ ꯅꯪ ꯄꯨꯔꯦꯟꯗ ꯄꯤꯒꯦ ꯈꯜꯂꯤꯔꯣ?" ꯁꯃꯟꯗꯅ, "ꯔꯣꯅꯥꯜ, ꯀꯩꯅꯣ ꯅꯪ ꯍꯥꯏꯗꯨꯕꯣ?" "ꯆꯨꯝꯃꯦ꯫ ꯂꯩꯅꯥꯒꯤ ꯄꯨꯟꯁꯤꯒꯤꯗꯃꯛ ꯑꯩ ꯄꯨꯔꯦꯟꯗ ꯁꯤꯟꯅꯔꯒꯦ ꯈꯜꯂꯦ꯫" ꯔꯣꯅꯥꯅ, "ꯂꯣꯌꯨꯝꯕ!" ꯃꯁꯤ ꯍꯥꯏꯔꯒ ꯅꯨꯄꯥ ꯃꯈꯣꯏ ꯑꯅꯤ ꯑꯗꯨꯗꯤ ꯇꯧꯐꯝ ꯈꯪꯗꯅ ꯂꯩꯔꯤ꯫ "ꯑꯩꯅ ꯍꯥꯏꯔꯤꯁꯤꯕꯨ ꯌꯥꯝꯅ ꯂꯥꯜꯂꯕ꯭ꯔꯅꯦ?" ꯁꯃꯟꯗꯅ, "ꯂꯥꯡꯂꯦꯟ ꯑꯗꯨꯅ ꯀꯃꯥꯏ ꯇꯧꯕ?" "ꯑꯩ ꯃꯤꯒꯤ ꯈꯪꯗꯦ꯫ ꯇꯟꯖꯥ ꯑꯁꯤꯗꯗꯤ ꯑꯩ ꯄꯨꯛꯆꯦꯜ ꯈꯔ ꯄꯤꯛꯏ꯫ ꯄꯤꯛꯑꯁꯨ ꯄꯤꯛꯅ ꯑꯩꯅ ꯂꯩꯅꯥꯕꯨ ꯂꯨꯅ ꯅꯨꯡꯁꯤꯅ ꯇꯧꯒꯗꯕ ꯄꯨꯔꯦꯟꯗ꯫" ꯔꯣꯅꯥꯅ, "ꯌꯥꯔꯦꯁꯦ ꯇꯣꯛꯑꯣ, ꯍꯌꯦꯡ ꯄꯨꯔꯦꯜ ꯂꯥꯛꯑꯒ ꯈꯟꯅꯔꯁꯤ꯫ ꯅꯈꯣꯏꯁꯨ ꯑꯩꯒꯤ ꯏꯇꯦꯡ ꯄꯥꯡꯅꯤꯡꯗ꯭ꯔꯕꯣ?" ꯁꯃꯟꯗꯅ, "ꯄꯥꯡꯒꯅꯤ, ꯑꯩꯈꯣꯏ ꯂꯩꯁꯤꯗꯤ꯫" ꯑꯋꯥ ꯑꯅꯥ ꯈꯪꯗ ꯄꯨꯟꯁꯤ ꯃꯥꯁꯨ ꯑꯣꯏꯔꯛꯄꯅ ꯀꯞꯂꯤꯕꯅꯤ ꯊꯃꯣꯏꯅꯨꯡꯗ꯫ ꯀꯞꯄꯨ ꯅꯪꯗꯤ, ꯅꯨꯡꯁꯤꯔꯨꯕ ꯊꯃꯣꯏ ꯑꯗꯣ ꯀꯞꯆꯧ꯫ ꯊꯃꯣꯏ ꯁꯦꯡꯅ ꯅꯨꯡꯁꯤꯔꯨꯕ ꯑꯣꯏꯕꯅ ꯉꯁꯤꯒꯤ ꯃꯩꯆꯥꯛ ꯑꯁꯤ ꯈꯥꯡꯂꯤꯕꯅꯤ꯫ ꯈꯥꯡꯈꯤꯅꯤ ꯑꯩꯗꯤ ꯄꯨꯟꯁꯤ ꯃꯥꯅ ꯂꯩꯔꯤꯕ ꯃꯈꯩꯗꯤ꯫ ꯄꯨꯁꯄꯥꯅ, "ꯂꯩꯅꯥ, ꯅꯪꯕꯨ ꯄꯣꯊꯥꯅꯕ ꯇꯧꯔꯣꯕ꯫ ꯑꯩ ꯅꯪꯒꯤ ꯐꯤꯕꯝꯁꯤ ꯌꯦꯡꯕ ꯉꯝꯗ꯭ꯔꯦ꯫" "ꯀꯔꯤꯒꯤ ꯑꯩꯕꯨ ꯀꯟꯕꯤꯕꯅꯣ? ꯑꯩ ꯁꯤꯖꯔꯒꯦꯅ ꯇꯧꯖꯕ ꯑꯁꯦ ꯅꯈꯣꯏꯗ ꯀꯌꯥꯃꯨꯛ ꯌꯥꯝꯅ ꯁꯣꯛꯄꯅꯣ?" "ꯂꯩꯅꯥ, ꯆꯩꯔꯣꯜ ꯉꯥꯡꯅꯨ꯫ ꯅꯪ ꯄꯨꯟꯁꯤꯁꯦ ꯀꯩꯅꯣ ꯍꯥꯏꯕ ꯈꯪꯗ꯭ꯔꯤꯕ ꯃꯥꯜꯂꯤ꯫ ꯑꯋꯥꯕ ꯅꯨꯡꯉꯥꯏꯕ ꯍꯥꯏꯕ ꯑꯗꯨꯗꯤ ꯃꯤꯄꯨꯝ ꯈꯨꯗꯤꯡ ꯑꯗꯨꯝ ꯐꯪꯂꯕ ꯉꯥꯛꯇꯅꯤ꯫ ꯑꯗꯨꯗ ꯑꯩꯅ ꯑꯋꯥꯕ ꯂꯥꯛꯀꯅꯤ ꯍꯥꯏꯅ ꯆꯤꯡꯅꯕ ꯂꯩꯇ꯭ꯔꯦ꯫" ꯅꯨꯄꯤꯁꯦ ꯅꯨꯄꯥ ꯑꯃ ꯀꯥꯏꯅꯕꯒꯤ ꯀꯥꯏ ꯀꯥꯏꯗꯅꯣ ꯈꯪꯗꯦ, ꯋꯥ ꯌꯥꯝꯅ ꯍꯥꯏꯕ ꯍꯩꯔꯝꯃꯦ꯫ ꯑꯩꯗꯤ ꯉꯁꯤꯈꯛ ꯈꯪꯉꯤꯅꯦ꯫ ꯆꯠꯂꯣ, ꯅꯪ ꯄꯣꯊꯥꯔꯨꯔꯣ, ꯅꯪ ꯋꯥꯔꯅꯤ꯫ ꯄꯨꯁꯄꯥ ꯁꯣꯔ ꯑꯃ ꯇꯞꯅ ꯍꯣꯟꯗꯨꯅ, "ꯂꯩꯅꯥ, ꯅꯪ ꯇꯥꯃꯣꯕꯨ ꯊꯃꯣꯏ ꯁꯦꯡꯅ ꯅꯨꯡꯁꯤꯕ꯭ꯔꯥ?" "ꯑꯗꯨꯒꯤ ꯋꯥꯍꯪꯗꯣ ꯀꯩꯒꯤ ꯍꯪꯉꯤꯅꯣ? ꯅꯪ ꯈꯪꯗ꯭ꯔꯤꯕꯣ? ꯇꯥꯃꯣ ꯂꯣꯌꯨꯝꯕ ꯃꯅꯤꯄꯨꯔꯗ ꯑꯗꯨꯝ ꯂꯩ꯫ ꯍꯧꯖꯤꯛ ꯃꯥ ꯑꯔꯨꯕ ꯐꯤꯕꯝꯗ ꯂꯩ꯫ ꯁꯤꯕ ꯆꯪꯕ ꯈꯪꯗꯅ ꯂꯩꯔꯤ ꯍꯧꯖꯤꯛ ꯃꯥ꯫" ꯂꯩꯅꯥ ꯑꯗꯨꯗꯤ ꯄꯨꯁꯄꯥ ꯃꯥꯒꯤ ꯋꯥꯍꯩ ꯑꯗꯨꯗ ꯉꯛꯅ ꯄꯨꯁꯄꯥ ꯑꯗꯨꯗ ꯌꯦꯡꯂꯛꯏ꯫ ꯄꯨꯁꯄꯥ ꯑꯗꯨꯗꯤ ꯋꯥ ꯃꯈꯥ ꯇꯥꯔꯛꯏ꯫ "ꯇꯥꯃꯣ ꯂꯣꯌꯨꯝꯕ ꯍꯧꯖꯤꯛ ꯍꯣꯁꯄꯤꯇꯥꯂꯥꯏꯁ ꯇꯧꯗꯨꯅ ꯂꯩꯔꯦ꯫ ꯅꯪꯗꯤ ꯃꯇꯧ ꯀꯔꯝꯅ ꯈꯪꯂꯤꯕ? ꯑꯗꯨꯒ ꯅꯪꯅ ꯑꯩꯉꯣꯟꯗ ꯅꯍꯥꯟꯈꯩ ꯍꯥꯏꯗꯕ? ꯍꯥꯏꯌꯨ ꯄꯨꯁꯄꯥ, ꯍꯧꯖꯤꯛ ꯇꯥꯃꯣ ꯃꯐꯝ ꯀꯥꯏꯗ ꯂꯩ? ꯍꯥꯏꯌꯨꯁꯦ, ꯍꯧꯖꯤꯛ ꯆꯠꯁꯦ꯫ ꯑꯩ ꯇꯥꯃꯣꯕꯨ ꯌꯥꯝ ꯎꯅꯤꯡꯉꯦ꯫ ꯍꯥꯏꯌꯨꯁꯦ, ꯇꯥꯃꯣꯗꯣ ꯀꯥꯏꯗ ꯂꯩꯒꯦ? ꯑꯩ ꯃꯥ ꯎꯔꯛꯇꯕ ꯌꯥꯝꯅ ꯀꯨꯏꯔꯕꯅꯦ꯫ ꯍꯥꯏꯌꯨꯁꯦ ꯄꯨꯁꯄꯥ, ꯃꯥ ꯀꯥꯏꯗ ꯂꯩꯒꯦ? ꯑꯩ ꯃꯥꯕꯨ ꯌꯥꯝ ꯎꯅꯤꯡꯉꯦ꯫ ꯁꯦ, ꯑꯩꯒꯤ ꯇꯥꯃꯣꯒꯤ ꯃꯐꯝ ꯀꯥꯏꯗ ꯂꯩꯒꯦ ꯍꯥꯏꯌꯣ꯫ ꯍꯥꯏꯌꯣ, ꯑꯩꯒꯤ ꯇꯥꯃꯣ ꯀꯥꯏꯗ ꯂꯩꯒꯦ?" ꯅꯪꯒꯤ ꯊꯃꯣꯏꯗ ꯂꯥꯠꯇꯨꯅ ꯊꯝꯂꯤꯕ ꯅꯪꯒꯤ ꯅꯨꯡꯁꯤꯕ ꯃꯍꯥꯛꯇꯣ, ꯅꯪꯒꯤꯗꯤ ꯅꯪꯒ ꯍꯦꯛ ꯄꯣꯛꯃꯤꯟꯅꯕ ꯅꯪꯒꯤ ꯇꯥꯃꯣ ꯑꯗꯨꯅꯦ꯫ ꯅꯪ ꯃꯥꯒꯤ ꯋꯥꯈꯜ ꯊꯥꯗꯣꯛꯎ꯫ ꯅꯪ ꯃꯥꯒ ꯎꯅꯕ ꯌꯥꯔꯣꯏ꯫ ꯈꯣꯟꯖꯦꯜ ꯑꯗꯨꯗ ꯅꯨꯄꯤ ꯃꯈꯣꯏ ꯑꯅꯤ ꯑꯗꯨꯅ ꯌꯦꯡꯂꯛꯏ꯫ ꯄꯤꯔꯣꯏꯅꯕ ꯃꯤꯠꯌꯦꯡ ꯑꯃꯒ ꯂꯣꯏꯅꯅ ꯃꯃꯥ ꯒꯤꯇꯥ ꯃꯈꯣꯏ ꯑꯅꯤꯗ ꯌꯦꯡꯗꯨꯅ ꯂꯩꯔꯝꯃꯤ꯫ ꯂꯩꯅꯥꯅ ꯍꯔꯥꯎꯅ, "ꯏꯃꯥ, ꯇꯥꯃꯣꯗ ꯍꯧꯖꯤꯛ..." ꯋꯥꯍꯩ ꯑꯗꯨ ꯂꯣꯏꯕ ꯅꯪꯈꯤꯗ꯭ꯔꯦ꯫ ꯃꯔꯛ ꯊꯠꯇꯨꯅ, "ꯅꯪ ꯂꯣꯌꯨꯝꯕꯒ ꯑꯃꯨꯛ ꯍꯟꯅ ꯎꯅꯕ ꯌꯥꯔꯣꯏ꯫ ꯑꯩꯅ ꯍꯥꯏꯁꯤꯅꯤ, ꯃꯥꯒ ꯑꯃꯨꯛ ꯍꯟꯅ ꯎꯅꯕ ꯌꯥꯔꯣꯏ꯫" ꯋꯥꯍꯩ ꯑꯗꯨ ꯇꯥꯕꯗ ꯃꯣꯃꯣꯟ ꯃꯤꯅꯣꯛ ꯇꯝꯂꯝꯕ ꯂꯩꯅꯥ ꯑꯗꯣ ꯃꯣꯃꯣꯟ ꯃꯤꯅꯣꯛ ꯃꯥꯡꯈ꯭ꯔꯦ꯫ ꯑꯗꯨꯒ ꯑꯉꯛꯄ ꯈꯣꯟꯖꯦꯜꯗ, "ꯀꯔꯤꯒꯤ? ꯀꯔꯤꯒꯤ ꯑꯩꯅ ꯇꯥꯃꯣꯕꯨ ꯎꯅꯕ ꯌꯥꯔꯣꯏꯗꯧꯔꯤꯕ? ꯃꯍꯥꯛ ꯑꯗꯣ ꯅꯪꯒꯤꯗꯤ ꯅꯪꯒ ꯍꯦꯛ ꯄꯣꯛꯃꯤꯟꯅꯕ ꯅꯪꯒꯤ ꯇꯥꯃꯣꯅꯦ꯫ ꯑꯗꯨꯅ ꯅꯆꯤꯟ ꯅꯅꯥꯎ ꯀꯔꯝꯅ ꯄꯨꯟꯁꯤ ꯈꯣꯡꯆꯠꯃꯤꯟꯅꯒꯅꯤ? ꯑꯗꯨꯅ ꯑꯩꯅ ꯅꯈꯣꯏ ꯑꯅꯤꯒꯤ ꯃꯔꯛꯇ ꯉꯁꯤꯗꯒꯤ ꯆꯩꯈꯩ ꯆꯤꯡꯂꯕꯅꯤ꯫" ꯋꯥꯍꯩ ꯑꯗꯨꯗ ꯂꯩꯅꯥꯗ ꯅꯠꯇꯅ ꯄꯨꯁꯄꯥ ꯃꯥꯁꯨ ꯉꯛꯄꯅ ꯃꯁꯥ ꯑꯗꯨ ꯀꯩꯅꯣꯝꯃ ꯇꯧꯈ꯭ꯔꯦ꯫ ꯂꯩꯅꯥ ꯑꯅꯤꯛꯄ ꯈꯣꯟꯖꯦꯜꯗ, "ꯃꯃꯥꯅ ꯋꯥꯍꯩ ꯑꯗꯣ ꯀꯔꯤꯒꯤ ꯍꯥꯏꯔꯤꯅꯣ? ꯑꯩꯅ ꯇꯥꯃꯣ ꯃꯥꯕꯨ ꯀꯥꯎꯊꯣꯛꯄ, ꯎꯅꯗꯅ ꯂꯩꯕ ꯍꯥꯏꯕꯁꯦ ꯑꯣꯏꯊꯣꯛꯇꯕꯅꯦ꯫ ꯃꯗꯨ ꯑꯣꯏꯊꯣꯛꯄ ꯌꯥꯔꯣꯏꯌꯦ꯫ ꯑꯗꯨꯒ ꯃꯇꯧ ꯀꯔꯝꯅ ꯇꯥꯃꯣꯒ ꯑꯩꯒ ꯃꯔꯤ ꯊꯣꯛꯅꯔꯤꯕ ꯏꯆꯥ ꯂꯣꯌꯨꯝꯕꯁꯦ ꯑꯩꯅ ꯂꯩꯁꯥ ꯂꯩꯁꯥꯅ ꯄꯣꯛꯆꯈꯤꯕ ꯏꯆꯥꯅꯦ, ꯏꯆꯥ꯫ ꯃꯃꯥ, ꯑꯗꯨꯅ ꯅꯪꯅ ꯃꯥꯒꯤ ꯋꯥꯈꯜ ꯈꯜꯂꯤꯕ ꯑꯗꯣ ꯈꯨꯗꯛ ꯑꯁꯤꯗ ꯊꯥꯗꯣꯛꯎ꯫ ꯃꯗꯨꯅ ꯅꯪꯒꯤ ꯑꯃꯗꯤ ꯃꯥꯒꯤꯁꯨ ꯑꯐꯕ ꯑꯣꯏꯒꯅꯤ꯫ ꯊꯥꯖꯕ, ꯊꯥꯖꯕ, ꯊꯥꯖꯕ ꯍꯥꯏꯕ ꯊꯥꯖꯕ ꯋꯥꯍꯩ ꯑꯁꯤ ꯀꯩꯅꯣ? ꯇꯥꯔꯤꯕ ꯋꯥꯍꯩ ꯂꯤꯁꯤꯡ ꯀꯌꯥ ꯑꯁꯤ ꯇꯥꯔꯨꯕ ꯑꯩꯒꯤ ꯏꯅꯥ ꯑꯁꯤꯅ ꯊꯥꯖꯍꯜꯂꯤꯕ꯭ꯔꯥ? ꯍꯣꯏ, ꯊꯥꯖꯕ ꯍꯥꯏꯕ ꯋꯥꯍꯩꯁꯤꯡ ꯂꯣꯏꯅ ꯊꯥꯖꯔꯒꯦ꯫ ꯑꯗꯨꯕꯨ ꯂꯩꯅꯥ ꯃꯥꯒꯤ ꯃꯐꯝꯗ ꯂꯣꯌꯨꯝꯕ ꯃꯥꯒꯤ ꯋꯥꯍꯩ ꯑꯁꯤ ꯊꯥꯖꯒꯗ꯭ꯔꯥ? ꯊꯥꯖꯈ꯭ꯔꯦ ꯍꯥꯏꯅ ꯑꯃꯨꯛ ꯈꯜꯂꯁꯤ꯫ ꯑꯗꯨꯒ ꯂꯩꯅꯥ ꯃꯥꯅ ꯂꯣꯌꯨꯝꯕ ꯃꯥꯕꯨ ꯄꯨꯟꯁꯤꯒꯤ ꯀꯥꯎꯊꯣꯛꯄ ꯉꯝꯒꯗ꯭ꯔꯥ? ꯊꯥꯖꯗꯦ꯫ ꯑꯩꯗꯤ ꯂꯩꯅꯥ ꯃꯥꯅ ꯂꯣꯌꯨꯝꯕ ꯃꯥꯕꯨ ꯀꯥꯎꯒꯅꯤ ꯍꯥꯏꯕꯗꯤ ꯑꯩ ꯊꯥꯖꯗꯦ꯫ ꯑꯗꯨꯕꯨ ꯌꯦꯡꯕ ꯇꯥꯕꯅꯤ ꯀꯨꯝꯍꯩ ꯑꯁꯤ꯫ ꯀꯥꯎꯊꯣꯛꯄ? ꯑꯩꯅ ꯇꯥꯃꯣꯕꯨ ꯀꯥꯎꯊꯣꯛꯄ? ꯎꯅꯗꯕ? ꯀꯥꯎꯊꯣꯛꯄ? ꯎꯅꯗꯕ? ꯃꯁꯤ ꯑꯩꯅ ꯉꯝꯒꯅꯤ ꯍꯥꯏꯅ ꯈꯟꯕ꯭ꯔꯥ? ꯃꯃꯥ, ꯑꯩꯒꯤ ꯄꯨꯟꯁꯤꯅ ꯂꯩꯔꯤꯕ ꯃꯈꯩꯗꯤ ꯑꯩꯅ ꯇꯥꯃꯣꯕꯨ ꯀꯥꯎꯊꯣꯛꯄ ꯍꯥꯏꯕ ꯑꯗꯨꯗꯤ ꯃꯄꯣꯛꯁꯤꯗ ꯅꯠꯇꯦ꯫ ꯑꯩꯅ ꯃꯄꯣꯛ ꯀꯌꯥ ꯄꯣꯛꯂꯁꯨ ꯑꯩꯅ ꯇꯥꯃꯣꯕꯨ ꯀꯥꯎꯊꯣꯛꯄ ꯍꯥꯏꯕ ꯑꯗꯨꯗꯤ ꯑꯩꯒꯤ ꯋꯥꯈꯜꯗ ꯂꯥꯛꯑꯔꯣꯏ꯫ ꯃꯗꯨ ꯐꯅ ꯑꯣꯏꯗꯨꯅꯁꯨ ꯑꯩꯅ ꯍꯥꯏꯔꯤꯕꯁꯤꯅꯤ, ꯅꯪ ꯂꯣꯌꯨꯝꯕꯒꯤ ꯋꯥꯈꯜ ꯈꯜꯂꯒ ꯂꯩꯕꯗꯤ ꯌꯥꯔꯣꯏ꯫ ꯋꯥꯍꯩ ꯑꯁꯤꯈꯛ ꯍꯥꯏꯔꯝꯃꯒ ꯃꯃꯥ ꯒꯤꯇꯥ ꯑꯗꯨꯗꯤ ꯔꯨꯝ ꯑꯗꯨꯗꯒꯤ ꯊꯣꯛꯈ꯭ꯔꯦ꯫ ꯃꯃꯥ ꯒꯤꯇꯥ ꯊꯣꯛꯈ꯭ꯔꯕ ꯃꯇꯨꯡꯗ ꯂꯩꯅꯥ ꯑꯗꯨꯁꯨ ꯃꯤꯠꯂꯨꯗꯒꯤ ꯄꯤꯔꯥꯡ ꯁꯤꯟꯊꯔꯛꯏ꯫ ꯉꯁꯥꯏ ꯃꯈꯩ ꯈꯥꯡꯖꯤꯟꯗꯨꯅ ꯂꯩꯔꯝꯕ ꯄꯤꯔꯥꯡꯁꯤꯡ ꯑꯗꯣ ꯍꯧꯖꯤꯛꯇ ꯊꯤꯡꯕꯤꯅꯕ ꯀꯅꯥ ꯂꯩꯇ꯭ꯔꯗꯨꯅ ꯃꯤꯠꯂꯨꯗꯒꯤ ꯑꯔꯦꯞ ꯑꯈꯝ ꯂꯩꯇꯅ ꯁꯤꯟꯊꯔꯛꯏ꯫ ꯄꯨꯁꯄꯥ, ꯄꯨꯁꯄꯥ, ꯑꯩꯅ ꯇꯥꯔꯤꯕ ꯄꯥꯎ ꯑꯁꯤꯕꯨ ꯀꯩꯅꯣ? ꯑꯩꯅ ꯇꯥꯔꯤꯕ ꯃꯌꯥꯝ ꯑꯁꯤꯕꯨ ꯀꯩꯅꯣ? ꯅꯠꯇꯦ, ꯑꯩꯅ ꯇꯥꯃꯣꯕꯨ ꯄꯨꯟꯁꯤꯒꯤ ꯀꯥꯎꯊꯣꯛꯄ ꯉꯝꯒꯗ꯭ꯔꯣ? ꯍꯥꯏꯌꯨꯁꯦ, ꯅꯪꯗꯤ ꯈꯪꯂꯤꯕ ꯅꯠꯇ꯭ꯔꯣ? ꯑꯩꯅ ꯇꯥꯃꯣ ꯃꯥꯕꯨ ꯀꯌꯥꯝ ꯅꯨꯡꯁꯤꯖꯩ, ꯀꯌꯥꯝ ꯄꯥꯝꯃꯨꯖꯩ ꯍꯥꯏꯕ ꯅꯪ ꯈꯪꯂꯤꯕ ꯅꯠꯇ꯭ꯔꯣ? ꯑꯗꯨꯒ ꯀꯩꯅꯣ ꯃꯃꯥꯅ ꯍꯥꯏꯔꯝꯃꯤꯁꯦ ꯀꯩꯅꯣ? ꯑꯩꯅ ꯇꯥꯃꯣ ꯃꯥꯕꯨ ꯀꯥꯎꯊꯣꯛꯑꯣ ꯍꯥꯏꯔꯝꯃꯤꯁꯦ ꯀꯩꯒꯤꯅꯣ? ꯑꯣꯏꯅꯤꯡꯕ ꯑꯃ ꯑꯣꯏꯁꯅꯨ, ꯑꯩꯅ ꯇꯥꯃꯣꯕꯨ ꯀꯥꯎꯊꯣꯛꯄꯗꯤ ꯃꯄꯣꯛꯁꯤꯒꯤ ꯉꯝꯂꯔꯣꯏꯌꯦ ꯄꯨꯁꯄꯥ꯫ ꯑꯩ ꯍꯧꯖꯤꯛ ꯀꯔꯤ ꯇꯧꯗꯣꯏꯅꯣ? ꯑꯩ ꯇꯥꯃꯣꯕꯨ ꯌꯥꯝ ꯅꯨꯡꯁꯤꯌꯦ꯫ ꯑꯩ ꯇꯥꯃꯣꯕꯨ ꯀꯥꯎꯊꯣꯛꯄ ꯉꯝꯃꯣꯏꯌꯦ꯫ ꯑꯩꯅ ꯇꯥꯃꯣꯕꯨ ꯀꯥꯎꯊꯣꯛꯄ ꯉꯝꯃꯣꯏꯌꯦ꯫ ꯂꯤꯅꯥ, ꯅꯪꯒꯤ ꯅꯇꯧ ꯑꯁꯤꯗ ꯑꯩ ꯀꯔꯤ ꯍꯥꯏꯌꯨ ꯍꯥꯏꯕꯅꯣ? ꯑꯩ ꯍꯥꯏꯐꯝ ꯇꯧꯐꯝ ꯈꯪꯂꯛꯇ꯭ꯔꯦ ꯍꯧꯖꯤꯛ꯫ ꯍꯧꯖꯤꯛ ꯇꯥꯃꯣ ꯂꯣꯌꯨꯝꯕ ꯑꯗꯣ꯫ ꯂꯩꯅꯥ ꯇꯍꯥꯅ, "ꯀꯩꯗꯧꯔꯦ? ꯑꯩꯒꯤ ꯇꯥꯃꯣ ꯀꯩꯗꯧꯔꯒꯦ? ꯍꯥꯏꯌꯨꯁꯦ, ꯑꯩꯒꯤ ꯇꯥꯃꯣ ꯀꯩꯗꯧꯔꯒꯦ?" ꯇꯥꯃꯣ ꯂꯣꯌꯨꯝꯕ ꯑꯗꯣ ꯍꯧꯖꯤꯛ ꯕ꯭ꯔꯦꯟ ꯇ꯭ꯌꯨꯃꯔ ꯅꯥꯗꯨꯅ ꯍꯣꯁꯄꯤꯇꯥꯂꯥꯏꯁ ꯇꯧꯔꯤꯌꯦ, ꯂꯩꯅꯥ꯫ ꯀꯞꯆꯧ, ꯊꯃꯣꯏ ꯑꯗꯨ ꯄꯦꯟꯅ ꯀꯞꯆꯧ꯫ ꯀꯞꯂꯤꯕ ꯊꯃꯣꯏ ꯑꯁꯦ ꯅꯪ ꯈꯛꯇꯔ ꯀꯞꯂꯤꯕꯁꯦ? ꯃꯤꯄꯨꯝ ꯈꯨꯗꯤꯡ ꯀꯞꯂꯤꯕꯅꯤ ꯊꯃꯣꯏꯅꯨꯡꯗ꯫ ꯀꯞꯄꯨ ꯅꯪꯁꯨ, ꯅꯪꯒꯤ ꯊꯃꯣꯏ ꯄꯦꯟꯅ꯫